ꯈꯣꯟꯖꯦꯜꯗꯣ ꯈꯤꯇꯪ ꯅꯦꯝꯊꯕꯤꯌꯨ ꯑꯍꯤꯡꯅꯤ ꯁꯣꯝꯅ ꯃꯤ ꯑꯃꯒꯤ ꯏꯃꯨꯡꯗ ꯂꯥꯛꯄꯤꯌꯨꯁꯦ ꯑꯗꯨꯒ ꯏꯃꯨꯡꯁꯤꯗ ꯈꯣꯟ ꯑꯀꯟꯕ ꯁꯤꯖꯤꯟꯅꯕꯤꯒꯅꯨ ꯖꯣꯏ ꯈꯣꯟ ꯀꯟꯅ ꯑꯃꯨꯛꯁꯨ ꯂꯧꯈꯠꯂꯛꯏ ꯉꯥꯟꯕ ꯀꯟꯅ ꯀꯟꯅ ꯁꯨꯝ ꯉꯥꯡꯅꯔꯛꯄꯗꯨꯗ ꯊꯕꯥꯒ ꯁꯅꯥꯇꯣꯝꯕꯒꯁꯨ ꯊꯣꯛꯂꯛꯂꯤ ꯇꯧꯔꯝꯂꯤꯕ ꯃꯑꯣꯡ ꯃꯇꯧꯁꯤꯡꯗꯨ ꯎꯕꯗ ꯏꯉꯛꯉꯛꯈ꯭ꯔꯦ ꯃꯄꯥ ꯎꯕꯗ ꯉꯥꯟꯕ ꯃꯄꯥꯗ ꯑꯣꯟꯁꯤꯟꯗꯨꯅ ꯕꯕꯥ ꯏꯃꯥ ꯄꯨꯁꯤꯟꯕꯤꯈ꯭ꯔꯣ ꯀꯩꯗꯧꯅꯔꯒꯦꯅꯦ ꯅꯣꯏꯕꯣ ꯀꯩꯁꯨ ꯇꯧꯗꯦ ꯏꯃꯥ ꯄꯣꯊꯥꯎꯔꯣ ꯂꯩꯍꯥꯎ ꯅꯣꯛꯁꯤꯟꯅꯗꯨꯅ ꯏꯅꯝꯃ ꯁꯣꯝꯒꯤ ꯏꯆꯥꯅꯨꯄꯥꯁꯤꯅ ꯏꯆꯥꯅꯨꯄꯤꯁꯤꯕꯨ ꯏ ꯅꯥꯏ ꯇꯥꯕ ꯃꯈꯩ ꯇꯝꯊꯤꯅ ꯐꯨꯕꯤꯔ ꯃꯥꯜꯂꯤꯅꯦ ꯏꯅꯝꯃ ꯍꯣꯏꯅꯁꯨ ꯈꯥꯝꯗꯣꯛꯄꯤꯗꯗꯅ ꯌꯦꯡꯂꯒ ꯂꯩꯔꯕ ꯃꯥꯜꯂꯤꯅꯦ ꯂꯩꯍꯥꯎ ꯃꯇꯩ ꯃꯅꯥꯎ ꯍꯥꯏꯁꯤꯗꯤ ꯈꯔ ꯈꯠꯅꯕ ꯇꯥꯕꯅꯤ ꯃꯁꯤꯗ ꯑꯋꯣꯏ ꯇꯥꯅ ꯀꯥꯏꯅꯕ ꯌꯥꯕꯁꯨ ꯅꯠꯇꯦ ꯃꯇꯩ ꯃꯅꯥꯎ ꯈꯠꯅꯕꯗ ꯌꯥꯎꯗꯨꯅ ꯑꯩꯈꯣꯏꯗꯤ ꯅꯨꯡꯉꯥꯏꯅꯔꯣꯏ ꯃꯈꯣꯏ ꯑꯅꯤꯗꯤ ꯉꯥꯏꯍꯥꯛ ꯂꯩꯕꯒ ꯌꯥꯅꯈꯤꯅꯤ ꯑꯗꯨꯒꯤ ꯁꯔꯨꯛ ꯇꯞꯊꯅꯁꯤ ꯈꯣꯟ ꯀꯟꯅ ꯉꯥꯡꯂꯒ ꯃꯤꯅ ꯋꯥ ꯉꯥꯡꯕ ꯇꯥꯗꯕꯤ ꯑꯩꯅ ꯋꯥ ꯉꯥꯡꯁꯤꯜꯂꯒ ꯑꯩꯅ ꯑꯆꯨꯝꯕꯅꯤ ꯈꯟꯖꯕ ꯂꯩꯍꯥꯎ ꯃꯥꯒꯤ ꯃꯌꯨꯝꯗ ꯇꯧꯕ ꯅꯦꯆꯔꯗꯣ ꯎꯠꯊꯣꯔꯛꯇꯨꯅ ꯍꯤꯡꯆꯥꯕꯤ ꯑꯃꯒꯨꯝ ꯃꯈꯣꯡ ꯊꯤꯟꯗꯨꯅ ꯃꯃꯤꯠ ꯃꯅꯥ ꯂꯧꯊꯣꯛꯇꯨꯅ ꯃꯁꯝ ꯑꯈꯣꯏꯕꯗꯨꯒ ꯁꯞꯇ꯭ꯔ ꯇꯧꯔꯛꯂꯤ ꯀꯔꯤꯒꯤ ꯂꯣꯏꯁꯤꯟꯅꯕ ꯅꯆꯥꯅꯨꯄꯥꯁꯤꯅ ꯏꯆꯥꯅꯨꯄꯤꯁꯤꯕꯨ ꯑꯁꯨꯛ ꯊꯤꯅ ꯐꯨꯔꯒ ꯃꯃꯥ ꯑꯩꯅ ꯀꯃꯥꯏꯅ ꯇꯨꯃꯤꯟꯅ ꯂꯩꯒꯗꯣꯏꯅꯣ ꯏꯅꯝꯃꯅ ꯁꯤꯗ ꯀꯔꯤꯁꯨ ꯇꯧꯕ ꯉꯝꯃꯣꯏ ꯁꯣꯜꯂꯕꯗꯤ ꯐꯃꯨꯡꯗ ꯇꯥꯗꯨꯅ ꯂꯩꯕꯤꯌꯨ ꯁꯤꯗ ꯊꯣꯛꯂꯛꯇꯨꯅ ꯌꯥꯝ ꯌꯦꯡꯁꯤꯟꯕꯤꯔꯅꯨ ꯉꯥꯟꯕ ꯈꯣꯟ ꯀꯜꯂꯛꯂꯦ ꯂꯩꯍꯥꯎ ꯅꯪꯅ ꯉꯥꯡꯂꯤꯕꯗꯨ ꯀꯅꯥꯗꯅꯣ ꯅꯪꯒꯤ ꯅꯋꯥꯅ ꯄꯨꯔꯣꯏꯕꯗ ꯅꯪꯅ ꯉꯝꯕꯒꯨꯝ ꯑꯩꯒꯤ ꯏꯃꯨꯡꯁꯤꯗ ꯅꯪꯅ ꯉꯝꯒꯗꯕ ꯀꯅꯥꯁꯨ ꯂꯩꯇꯦ ꯅꯪꯒꯤ ꯅꯔꯝ ꯆꯠꯂꯧꯕ ꯅꯪꯅ ꯅꯤꯡꯊꯤꯅ ꯇꯥꯛꯄꯤ ꯇꯝꯕꯤꯔꯒ ꯊꯥꯔꯛꯂꯕ ꯅꯪꯒꯤ ꯅꯆꯥꯅꯨꯄꯤꯁꯨ ꯄꯨꯈꯣ ꯀꯔꯤꯁꯨ ꯂꯩꯇꯕ ꯈꯣꯡꯌꯥꯒꯤ ꯎꯐꯨꯟꯅ ꯍꯦꯟꯅ ꯃꯒꯨꯟ ꯂꯩꯕ ꯃꯃꯜ ꯂꯩꯕ ꯃꯥꯒꯨꯝꯕ ꯑꯃꯒꯤ ꯃꯔꯝꯒꯤ ꯑꯩꯒꯤ ꯑꯄꯣꯛꯄꯤ ꯏꯃꯥ ꯑꯃꯗꯤ ꯑꯩꯒꯤ ꯕꯕꯥ ꯁꯣꯛꯄꯗꯤ ꯌꯥꯔꯣꯏ ꯑꯗꯨꯒ ꯇꯥꯖꯧ ꯈꯨꯗꯣꯝꯕꯤꯒ ꯊꯤꯟꯗꯨꯅ ꯅꯪꯒꯨꯝꯕ ꯑꯃꯅ ꯃꯐꯝꯁꯤꯗ ꯑꯃꯨꯛ ꯍꯟꯅ ꯂꯥꯛꯄꯁꯨ ꯌꯥꯔꯣꯏ ꯀꯔꯤꯒꯨꯝꯕ ꯈꯣꯡ ꯊꯥꯡꯖꯤꯜꯂꯛꯀꯦ ꯈꯜꯂꯕ ꯉꯥꯟꯕ ꯑꯩ ꯅꯤꯡꯁꯤꯡꯉꯨ ꯃꯌꯥꯝꯗ ꯏꯉꯛꯉꯛꯅ ꯉꯥꯟꯕꯗ ꯌꯦꯡꯂꯛꯂꯤ ꯅꯣꯡꯃꯇ ꯃꯊꯛꯀꯤ ꯑꯍꯟꯗ ꯈꯣꯟ ꯀꯟꯗ꯭ꯔꯤꯕ ꯃꯆꯥꯅ ꯉꯁꯤ ꯃꯥꯒꯤ ꯅꯨꯄꯤꯒꯤ ꯃꯃꯥꯃꯛꯇꯗ ꯃꯃꯤꯡ ꯀꯧꯗꯨꯅ ꯉꯥꯡꯂꯤꯕ ꯈꯣꯟꯗꯨ ꯇꯥꯕꯗ ꯊꯣꯏꯗꯨ ꯍꯦꯟꯅ ꯀꯤꯔꯗꯨꯅ ꯀꯞꯄꯗꯨ ꯍꯦꯟꯖꯤꯜꯂꯛꯂꯤ ꯖꯣꯏ ꯃꯃꯤꯠ ꯁꯨꯛꯆꯤꯟꯗꯨꯅ ꯀꯔꯤ ꯍꯥꯏꯕ ꯉꯥꯟꯕ ꯊꯣꯏꯗ ꯑꯣꯟꯁꯤꯟꯗꯨꯅ ꯅꯪ ꯑꯩꯒꯤ ꯌꯨꯝꯁꯤꯗ ꯂꯩꯕ ꯉꯝꯃꯔꯣꯏ ꯍꯥꯏꯔꯒꯅ ꯅꯃꯥ ꯅꯄꯥ ꯂꯥꯛꯅꯤꯡꯉꯩꯗ ꯆꯠꯂꯣ ꯑꯗꯨꯒ ꯉꯝꯅꯤ ꯍꯥꯏꯔꯒꯅ ꯂꯩꯌꯨ ꯅꯪꯒꯤ ꯑꯄꯥꯝꯕꯅꯤ ꯑꯩ ꯅꯨꯄꯤꯁꯤꯡꯕꯨ ꯔꯦꯁꯄꯦꯛ ꯇꯧꯏ ꯑꯩꯅ ꯂꯨꯍꯣꯡꯗꯨꯅ ꯂꯧꯔꯕ ꯅꯨꯄꯤ ꯑꯃꯕꯨ ꯌꯥꯅꯤꯡꯗꯦ ꯅꯨꯡꯁꯤꯗꯦ ꯍꯥꯏꯗꯨꯅ ꯇꯥꯟꯊꯣꯛꯀꯗꯕ ꯅꯨꯄꯥꯗꯣ ꯑꯩ ꯅꯠꯇꯦ ꯑꯗꯨꯒ ꯑꯩꯅ ꯁꯤ ꯍꯥꯏꯗꯨꯅ ꯑꯩꯒꯤ ꯏꯐꯝꯗꯒꯤ ꯃꯄꯨꯔꯣꯏꯕ ꯑꯃꯒꯤ ꯃꯤꯅꯨꯡꯁꯤ ꯐꯪꯅꯤ ꯍꯥꯏꯕꯗꯨꯃꯁꯨ ꯃꯄꯣꯛꯁꯤꯃꯒꯤ ꯈꯟꯒꯅꯨ ꯈꯟꯒꯦ ꯍꯣꯠꯅꯔꯝꯂꯕꯁꯨ ꯃꯗꯣ ꯃꯪꯂꯥꯟꯅꯤ ꯈꯟꯗꯣꯛ ꯅꯨꯡꯁꯤꯗꯕ ꯃꯤꯕꯨ ꯅꯨꯡꯁꯤ ꯍꯥꯏꯗꯨꯅ ꯃꯪꯂꯥꯟ ꯁꯥꯒꯠꯍꯟꯕꯁꯨ ꯑꯩ ꯄꯥꯝꯗꯦ ꯑꯩꯗꯤ ꯑꯩꯅ ꯅꯨꯡꯁꯤꯕ ꯃꯤꯁꯛ ꯑꯃ ꯂꯩ ꯃꯥ ꯈꯛ ꯅꯠꯇꯅ ꯀꯅꯥ ꯑꯃꯗ ꯅꯨꯡꯁꯤꯕ ꯃꯤꯅꯨꯡꯁꯤ ꯄꯤꯔꯣꯏ ꯁꯤ ꯈꯛ ꯍꯥꯏꯔꯝ ꯃꯃꯥꯏ ꯂꯩꯊꯣꯛꯈ꯭ꯔꯦ ꯂꯩꯍꯥꯎ ꯁꯥꯎꯅ ꯃꯆꯥꯗ ꯑꯣꯟꯁꯤꯟꯗꯨꯅ ꯑꯁꯨꯛ ꯎꯁꯤꯠꯇꯕ ꯍꯩ ꯏꯕꯦꯝꯃ ꯌꯨꯝꯗ ꯆꯠꯁꯤ ꯌꯨꯝꯗ ꯅꯨꯡꯉꯥꯏꯅ ꯂꯩꯌꯨ ꯊꯕꯥ ꯄꯥꯈꯠꯅ ꯂꯩꯍꯥꯎ ꯑꯗꯨꯝꯅ ꯍꯥꯏꯒꯅꯨ ꯏꯃꯧꯁꯤ ꯄꯨꯈꯤꯅꯨ ꯏꯅꯝꯃ ꯏꯆꯥꯕꯨ ꯑꯁꯨꯛ ꯄꯥꯝꯗ꯭ꯔꯒ ꯀꯃꯥꯏꯅ ꯏꯆా ꯊꯅꯝꯂꯒ ꯆꯠꯇꯣꯏꯅꯣ ꯁꯣꯏ ꯉꯥꯝ ꯊꯣꯛꯂꯒ ꯑꯩ ꯈꯛꯅꯤ ꯃꯥꯡꯖꯗꯣꯏꯁꯤ ꯏꯅꯝꯃ ꯍꯣꯏꯗꯤ ꯅꯆꯥ ꯑꯉꯝꯕ ꯑꯃ ꯂꯩꯔꯕꯅꯤꯅ ꯐꯔꯦ ꯑꯩꯈꯣꯏꯗꯤ ꯏꯆꯥꯅꯨꯄꯥ ꯑꯃꯠꯇꯁꯨ ꯌꯥꯎꯗꯦꯗꯣ ꯁꯪꯒꯁꯨ ꯂꯩꯖꯗꯦ ꯑꯗꯨꯅ ꯁꯣꯏ ꯉꯥꯝ ꯊꯣꯛꯂꯒ ꯋꯥ ꯑꯃꯠꯇ ꯍꯥꯏꯕꯁꯨ ꯉꯝꯃꯣꯏ ꯑꯗꯨꯅ ꯁꯣꯏ ꯉꯥꯝ ꯊꯣꯛꯇ꯭ꯔꯤꯉꯩꯗ ꯄꯨꯖꯈ꯭ꯔꯒꯦ ꯉꯥꯟꯕ ꯁꯥꯎꯅ ꯅꯆꯥ ꯂꯝꯀꯤꯄꯤ ꯆꯠꯅ ꯂꯣꯟꯆꯠ ꯈꯪꯗꯕꯤꯁꯤ ꯄꯨꯈꯤꯕꯗ ꯑꯩꯈꯣꯏ ꯌꯨꯝꯁꯤꯗ ꯃꯥꯡꯖꯕ ꯀꯩꯁꯨ ꯂꯩꯇꯦ ꯍꯦ ꯀꯅꯥꯗꯅꯣ ꯅꯪꯅ ꯍꯥꯏꯔꯤꯁꯦ ꯍꯥ ꯑꯩꯈꯣꯏꯁꯦ ꯀꯅꯥ ꯑꯣꯏꯅ ꯎꯒꯦ ꯅꯪꯅ ꯉꯥꯡꯂꯤꯕꯗꯨ ꯑꯩꯈꯣꯏꯁꯤꯕꯨ ꯅꯪꯒꯤ ꯅꯈꯥꯒꯤ ꯑꯉꯥꯡꯂꯣ ꯏꯊꯛꯀꯤ ꯑꯍꯜꯁꯨ ꯈꯪꯗꯕ ꯎꯗꯕꯗꯨꯗꯤ ꯈꯪꯅꯕ ꯎꯅꯕ ꯇꯥꯛꯄꯗ ꯗꯣꯁ ꯂꯩꯇꯦ ꯑꯩ ꯇꯥꯛꯄꯤ ꯇꯝꯕꯤꯔꯛꯇꯕ ꯃꯆꯥ ꯅꯠꯇꯦ ꯀꯔꯝꯕ ꯃꯤꯗ ꯀꯔꯝꯕ ꯈꯣꯟ ꯊꯥꯒꯅꯤ ꯍꯥꯏꯕꯅꯆꯤꯡꯕ ꯑꯩ ꯂꯣꯏ ꯈꯪꯉꯤ ꯊꯣꯏ ꯅꯪ ꯆꯠꯁꯤ ꯍꯥꯏꯔꯤꯕꯁꯤ ꯇꯥꯗ꯭ꯔꯥ ꯂꯥꯎꯅꯦ ꯆꯠꯁꯤ ꯂꯥꯛꯑꯣ ꯉꯥꯟꯕ ꯅꯣꯛꯇꯨꯅ ꯊꯣꯏꯗ ꯌꯦꯡꯗꯨꯅ ꯅꯪꯒꯤ ꯑꯄꯥꯝꯕ ꯈꯣꯡꯊꯥꯡ ꯑꯃ ꯊꯥꯡꯈꯤꯕꯗ ꯑꯩ ꯌꯦꯠꯂꯣꯏ ꯏꯃꯥ ꯑꯩ ꯂꯩꯍꯧꯔꯒꯦ ꯂꯩꯍꯥꯎ ꯑꯃꯗꯤ ꯖꯣꯏ ꯁꯥꯎꯅ ꯊꯣꯏ ꯑꯩꯅ ꯌꯨꯝꯁꯤꯗꯒꯤ ꯆꯠꯈ꯭ꯔꯒ ꯑꯩꯕꯨ ꯂꯧꯕ ꯂꯥꯛꯄꯤꯔꯣꯏ ꯃꯧ ꯑꯩꯅ ꯍꯜꯂꯛꯂꯒ ꯂꯩꯔꯒ ꯀꯅꯥꯅ ꯐꯖꯅ ꯉꯥꯡꯅꯗꯣꯏꯅꯣ ꯀꯅꯥꯅ ꯀꯩ ꯉꯥꯡꯅꯗꯣꯏꯕ ꯏꯆꯥꯗ ꯏꯃꯥ ꯂꯩꯔꯤꯁꯤꯗꯤ ꯏꯃꯥ ꯅꯣꯏ ꯆꯠꯂꯣ ꯊꯦꯡꯉꯦ
ꯋꯥꯁꯦ ꯃꯈꯥ ꯇꯥꯟꯅꯔꯔꯣꯏꯁꯦ ꯏꯃꯥꯒꯤ ꯊꯋꯥꯏ ꯃꯊꯪꯒꯤ ꯑꯌꯨꯛꯇꯨꯅꯤ ꯏꯕꯦꯝꯍꯜ ꯃꯐꯤ ꯃꯔꯣꯜ ꯌꯣꯝꯗꯨꯅ ꯆꯠꯈ꯭ꯔꯦ ꯃꯥꯅ ꯆꯠꯂꯝꯗꯥꯏꯗ ꯊꯕꯥ ꯑꯃꯗꯤ ꯁꯅꯥꯇꯣꯝꯕꯗ ꯍꯥꯏꯔꯝꯃꯤ ꯁꯅꯥꯇꯣꯝꯕꯅ ꯁꯦꯜ ꯈꯔꯁꯨ ꯄꯤꯈꯤ ꯑꯗꯨꯕꯨ ꯃꯈꯣꯏꯗꯤ ꯆꯠꯄ ꯉꯝꯗ꯭ꯔꯦ ꯏꯕꯦꯝꯍꯜꯅ ꯆꯠꯈꯤꯕꯗꯣ ꯉꯥꯟꯕ ꯈꯪꯍꯧꯗ꯭ꯔꯦ ꯑꯌꯨꯛꯀꯤ ꯆꯥꯛꯇꯣ ꯊꯣꯏꯅ ꯊꯣꯡꯂꯤ ꯆꯥꯛ ꯍꯥꯟꯅꯅꯤ ꯊꯣꯡꯂꯤꯕꯗꯣ ꯗꯨꯛ ꯊꯥꯗ꯭ꯔꯤ ꯆꯥꯛ ꯂꯣꯏꯔꯒ ꯉꯥꯟꯕꯒꯤ ꯁꯦꯝꯂꯝꯂꯕ ꯃꯇꯨꯡ ꯀꯥꯗ ꯀꯥꯔꯛꯇꯨꯅ ꯃꯐꯤ ꯍꯣꯡꯂꯒ ꯗꯨꯛ ꯊꯥꯈ꯭ꯔꯦ ꯗꯨꯛ ꯊꯥꯕ ꯂꯣꯏꯔꯒ ꯂꯩꯊꯣꯔꯛꯄꯗ ꯉꯥꯟꯕ ꯃꯁꯥ ꯅꯥꯟꯅ ꯂꯦꯞꯇꯨꯅ ꯂꯩꯔꯝꯃꯤ ꯃꯥꯕꯨ ꯎꯕꯗ ꯊꯣꯏ ꯀꯤꯗꯤ ꯀꯤꯔꯦ ꯉꯔꯥꯡꯒꯤ ꯐꯤꯕꯝꯗꯨꯗ ꯑꯗꯨꯕꯨ ꯀꯤꯗꯕ ꯁꯥꯗꯨꯅ ꯊꯩꯗꯨꯅ ꯆꯠꯈꯤ ꯉꯥꯟꯕ ꯁꯨꯛꯇꯨꯅ ꯁꯣꯜꯂꯤ ꯇꯟꯖꯥ ꯃꯤꯖꯥꯁꯨ ꯈꯪꯗꯕ ꯅꯨꯃꯤꯠ ꯆꯞ ꯌꯨꯡꯂꯀꯥꯟꯁꯤꯗ ꯗꯨꯛ ꯊꯥꯔꯒ ꯀꯩꯅꯣ ꯐꯗꯣꯏꯁꯤꯕꯣ ꯃꯉꯥ ꯍꯥꯏꯐꯦꯠ ꯍꯥꯏꯔꯝꯗꯨꯅ ꯀꯨꯝꯊꯔꯛꯇꯨꯅ ꯒꯥꯔꯤꯗꯨ ꯊꯧꯗꯨꯅ ꯆꯠꯈ꯭ꯔꯦ ꯃꯥ ꯊꯣꯛꯈꯤꯕꯗꯣ ꯃꯊꯛꯇꯒꯤ ꯊꯣꯏꯅ ꯎꯔꯦ ꯃꯆꯤꯟ ꯅꯥꯝꯃ ꯆꯤꯡꯈꯠꯇꯨꯅ ꯅꯪꯒꯨꯝꯕ ꯑꯃꯅ ꯉꯔꯥꯡ ꯑꯩꯒꯤ ꯏꯃꯥ ꯕꯕꯥꯗ ꯈꯣꯟ ꯀꯟꯕ ꯁꯤꯖꯤꯟꯅꯕ ꯁꯥꯏ ꯊꯣꯏ ꯀꯅꯥꯅꯣ ꯍꯥꯏꯕꯗꯣ ꯆꯞ ꯆꯥꯅ ꯎꯠꯄ ꯇꯥꯔꯦ ꯍꯧꯖꯤꯛ ꯐꯣꯟꯗꯨ ꯂꯧꯊꯣꯛꯇꯨꯅ ꯀꯅꯥꯗꯅꯣ ꯐꯣꯟ ꯇꯧꯔꯛꯂꯤ ꯅꯪ ꯍꯧꯖꯤꯛꯐꯥꯎ ꯅꯨꯄꯤꯗꯨ ꯊꯤꯕ ꯐꯪꯗ꯭ꯔꯦ ꯃꯥꯅ ꯀꯔꯤ ꯑꯣꯏꯗꯅꯅꯣ ꯅꯪꯅ ꯃꯥ ꯊꯤꯕ ꯉꯝꯗ꯭ꯔꯤꯁꯦ ꯑꯩꯁꯨ ꯊꯤꯔꯤꯕꯁꯤꯅꯤꯅꯦ ꯃꯅꯤꯄꯨꯔꯁꯤꯗ ꯂꯩꯇ꯭ꯔꯕ ꯈꯪꯗꯦ ꯃꯅꯤꯄꯨꯔꯁꯤꯗ ꯅꯠꯇ꯭ꯔꯕꯗꯤ ꯂꯨꯈ꯭ꯔꯥꯕꯤ ꯃꯆꯥ ꯂꯥꯏꯔ ꯆꯨꯗꯠꯅꯕ ꯃꯥꯅ ꯀꯗꯥꯏ ꯇꯥꯟꯅ ꯆꯠꯇꯣꯏꯕ ꯑꯁꯨꯛ ꯄꯤꯛꯈ꯭ꯔꯕ ꯂꯝꯁꯤꯗ ꯃꯥꯕꯨ ꯊꯤꯕ ꯉꯝꯗ꯭ꯔꯤꯕꯁꯦ ꯀꯩꯒꯤꯅꯣ ꯁꯤꯅꯤ ꯅꯪꯒꯤ ꯑꯗꯣꯗ ꯑꯩ ꯇꯥꯅꯤꯡꯗꯦ ꯑꯩꯒꯤ ꯍꯥꯏꯕꯨ ꯅꯨꯄꯤꯗꯣ ꯅꯪꯅ ꯑꯦꯅꯤ ꯎꯄꯥꯏ ꯑꯃ ꯇꯧꯔꯒ ꯅꯪꯒꯤ ꯑꯣꯏꯗꯕ ꯌꯥꯗꯦ ꯃꯥꯒꯤ ꯉꯥꯟꯕ ꯍꯥꯏꯕ ꯅꯨꯄꯥꯁꯦ ꯀꯌꯥꯝ ꯀꯨꯏꯅ ꯅꯨꯄꯥ ꯊꯣꯛꯀꯦ ꯍꯥꯏꯕꯗꯣ ꯌꯦꯡꯕ ꯇꯥꯔꯦ ꯅꯪꯗ ꯅꯠꯇꯦ ꯑꯩꯁꯨ ꯌꯥꯝ ꯊꯤꯅ ꯁꯥꯎꯅꯤꯡꯂꯤꯕꯅꯤ ꯃꯥꯅ ꯑꯩꯕꯨ ꯃꯌꯥꯝ ꯃꯥꯡꯗ ꯊꯤꯅ ꯐꯨꯗꯨꯅ ꯏꯀꯥꯏꯕ ꯄꯤꯈꯤꯕ ꯑꯩꯅ ꯀꯥꯎꯗꯧ ꯅꯠꯇꯦ ꯃꯇꯥꯡ ꯆꯥꯕꯗ ꯂꯃꯟ ꯈꯨꯝꯒꯦ ꯍꯥꯏꯅ ꯉꯥꯏꯕꯅꯤ ꯅꯨꯄꯤꯁꯤ ꯁꯣꯝꯗ ꯑꯈꯥꯕ ꯃꯤꯅꯣꯛ ꯑꯃ ꯅꯣꯛꯂꯒ ꯅꯪꯅ ꯑꯗꯨ ꯍꯦꯛ ꯇꯧꯕꯗ ꯑꯩꯅ ꯅꯪꯒꯤ ꯅꯅꯥꯎ ꯅꯨꯄꯥꯗꯨꯕꯨ ꯐꯥꯖꯤꯟꯗꯨꯅ ꯊꯝꯒꯗꯣꯏꯅꯤ ꯉꯥꯏꯕꯗꯒꯂꯣ ꯀꯩꯁꯨ ꯂꯩꯇꯕ ꯃꯥꯅ ꯑꯩꯒꯤ ꯏꯃꯥ ꯕꯕꯥꯗ ꯉꯥꯡꯈꯤꯕ ꯈꯣꯟꯗꯣ ꯑꯩ ꯀꯥꯎꯕ ꯉꯝꯗꯦ ꯃꯥꯒꯤ ꯃꯃꯥ ꯀꯨꯡꯄꯨꯕꯤꯁꯦ ꯑꯩꯅ ꯀꯩꯗꯧꯔꯛꯀꯦ ꯍꯥꯏꯕꯁꯨ ꯃꯥ ꯌꯦꯡꯍꯟꯒꯦ ꯃꯤꯅꯥꯏ ꯅꯨꯄꯤꯗꯨꯁꯨ ꯆꯠꯈ꯭ꯔꯦ ꯁꯤꯗꯩꯗꯤ ꯃꯣꯏ ꯅꯨꯡꯉꯥꯏꯔꯅꯤ ꯆꯥꯛꯀ ꯄꯤꯖꯔꯣꯏ ꯑꯗꯨꯗꯤ ꯈꯪꯅꯔꯣꯏꯗ꯭ꯔꯣ ꯈꯪꯂꯣꯏ ꯃꯥꯒꯤ ꯃꯃꯥꯅ ꯏꯃꯨꯡꯁꯤ ꯀꯥꯏꯅꯕ ꯀꯩꯗꯧꯅꯨꯡꯗ ꯁꯤꯜꯂꯛꯑꯣꯏ ꯍꯣꯏ ꯐꯔꯦ ꯅꯪꯅ ꯇꯧꯅꯤꯡꯂꯤꯕꯗꯨ ꯇꯧꯔꯣ ꯑꯗꯨꯕꯨ ꯈꯔ ꯇꯞꯅ ꯇꯧ ꯍꯥꯊꯨ ꯍꯥꯊꯨ ꯇꯧꯕ ꯊꯕꯛꯅ ꯀꯩꯗꯧꯅꯨꯡꯗ ꯃꯥꯏ ꯄꯥꯛꯂꯣꯏ ꯐꯔꯦ ꯊꯝꯃꯣ ꯐꯣꯟꯗꯨ ꯊꯝꯈꯤꯕꯒ ꯃꯈꯨꯠ ꯑꯅꯤ ꯃꯥꯡꯗ ꯄꯨꯟꯗꯨꯅ ꯀꯔꯦꯝꯅꯕ ꯃꯤꯅꯣꯛ ꯑꯃ ꯅꯣꯛꯂꯒ ꯏꯃꯨꯡꯁꯤꯗ ꯑꯩꯅ ꯀꯔꯝꯕ ꯂꯤꯂꯥ ꯁꯥꯟꯅꯒꯦ ꯍꯥꯏꯕꯗꯣ ꯌꯦꯡꯍꯟꯕ ꯇꯥꯔꯦ ꯁꯣꯝꯗ ꯏꯌꯥꯔꯄꯣꯔꯠꯇ ꯔꯤꯆꯥꯔꯠ ꯉꯥꯏꯗꯨꯅ ꯂꯩꯔꯝꯃꯤ ꯃꯈꯣꯏ ꯑꯅꯤ ꯂꯥꯛꯂꯤ ꯄꯨꯡ ꯈꯔꯒꯤ ꯃꯇꯨꯡ ꯅꯨꯡꯁꯤꯅ ꯂꯩꯔꯤꯕ ꯍꯣꯁꯄꯤꯇꯥꯜꯗꯨꯗ ꯂꯥꯛꯂꯤ ꯄꯣꯠ ꯆꯩ ꯑꯃꯠꯇꯁꯨ ꯊꯅꯝꯗ꯭ꯔꯦ ꯍꯣꯁꯄꯤꯇꯥꯜꯗ ꯑꯗꯨꯝ ꯂꯥꯛꯂꯤ ꯔꯨꯝ ꯌꯧꯔꯦ ꯏꯕꯦꯝꯍꯜ ꯃꯆꯥꯒꯤ ꯃꯁꯛꯇꯨ ꯎꯕꯗ ꯃꯄꯤ ꯏꯔꯥ ꯆꯦꯜꯂꯛꯂꯤ ꯃꯥꯒꯤ ꯃꯆꯥꯅꯨꯄꯤꯁꯤ ꯎꯗꯕ ꯀꯨꯏꯔꯦ ꯈꯣꯟꯖꯦꯜꯁꯨ ꯇꯥꯈꯤꯗ꯭ꯔꯦ ꯕꯦꯝ ꯈꯣꯟꯖꯦꯜꯗꯨꯗ ꯅꯨꯡꯁꯤ ꯃꯃꯤꯠꯇꯨ ꯇꯞꯂꯤ ꯇꯞꯂꯤ ꯄꯥꯡꯂꯛꯂꯤ ꯃꯃꯥꯕꯨ ꯎꯕꯗ ꯇꯞꯅꯁꯨ ꯃꯃꯣꯟ ꯇꯧꯔꯛꯂꯤ ꯏꯕꯦꯝꯍꯜ ꯃꯆꯥꯒꯤ ꯃꯀꯣꯛꯇꯨ ꯅꯥꯟꯗꯨꯅ ꯏꯆꯥ ꯅꯥꯕ ꯌꯥꯗꯦ ꯅꯥꯕ ꯐꯔꯗꯕꯅꯤ ꯅꯨꯡꯁꯤ ꯈꯨꯝꯗꯦ ꯃꯃꯣꯟꯗꯤ ꯑꯗꯨꯝ ꯅꯣꯛꯂꯤ ꯀꯔꯤꯒꯤ ꯋꯥꯈꯜ ꯃꯌꯥꯝ ꯑꯃ ꯈꯟꯗꯨꯅ ꯅꯁꯥꯅ ꯅꯁꯥꯕꯨ ꯋꯥꯍꯜꯂꯤꯕꯅꯣ ꯅꯪꯒꯤ ꯈꯟꯗ ꯀꯅꯥꯒꯨꯝꯕꯤ ꯑꯃꯒ ꯄꯨꯟꯁꯤ ꯂꯩꯄꯨꯟ ꯁꯦꯝꯈ꯭ꯔꯕ ꯃꯍꯥꯛꯀꯤꯗꯃꯛ ꯅꯁꯥꯅ ꯅꯁꯥ ꯋꯥꯍꯟꯒꯗꯕ ꯅꯠꯇꯦ ꯍꯣꯏ ꯄꯥꯈꯪ ꯂꯩꯁꯥ ꯍꯥꯏꯁꯤꯗꯤ ꯅꯨꯡꯁꯤꯅꯒꯗꯕꯅꯤ ꯑꯗꯨꯕꯨ ꯅꯨꯡꯁꯤꯅꯔꯤꯕ ꯈꯨꯗꯤꯡ ꯊꯨꯡꯅꯧ ꯍꯥꯏꯕꯗꯤ ꯀꯅꯥꯅ ꯌꯥꯅꯤ ꯂꯥꯏꯕꯛ ꯐꯕ ꯀꯅꯥ ꯑꯃꯕꯨ ꯊꯨꯡꯅꯕꯒꯤ ꯋꯥꯅꯤ ꯑꯅꯝꯕꯅ ꯀꯥꯏꯅꯕꯅꯤ ꯁꯤꯗ ꯑꯗꯨꯛ ꯂꯨꯅ ꯈꯟꯖꯤꯟꯒꯗꯕ ꯅꯠꯇꯦ ꯂꯥꯏꯕꯛ ꯇꯤꯟꯅꯗꯕꯒꯤꯅꯤ ꯈꯟꯗꯣꯛꯎ ꯏꯕꯦꯝꯍꯜ ꯑꯩꯅꯁꯨ ꯅꯨꯄꯥꯗꯨꯒꯤ ꯋꯥꯈꯟꯕꯨ ꯀꯥꯎꯔꯕꯗꯤ ꯈꯟꯗꯨꯅ ꯊꯧꯑꯣꯡ ꯀꯌꯥ ꯑꯃ ꯇꯧꯈ꯭ꯔꯦ ꯑꯗꯨꯕꯨ ꯀꯥꯟꯅꯗ꯭ꯔꯦ ꯑꯩꯅ ꯉꯥꯡꯕ ꯆꯩꯕꯗ ꯀꯣꯛ ꯊꯥꯗꯔꯕꯗꯤ ꯈꯟꯗꯨꯅ ꯐꯠꯇꯕꯒꯤ ꯁꯛꯂꯣꯟꯁꯨ ꯑꯩ ꯂꯧꯔꯨꯔꯦ ꯑꯗꯨꯕꯨ ꯀꯥꯟꯅꯗ꯭ꯔꯦ ꯅꯨꯡꯁꯤ ꯉꯛꯅ ꯃꯅꯦꯗ ꯌꯦꯡꯂꯛꯂꯤ ꯇꯣꯝꯕꯤ ꯃꯃꯤꯠ ꯏꯉꯥꯡꯉꯥꯡꯅ ꯅꯪꯁꯦ ꯑꯩꯒꯤꯁꯨ ꯏꯆꯥꯅꯤꯅꯦ ꯀꯔꯤꯒꯤ ꯅꯪꯕꯨ ꯅꯦꯅꯦꯅ ꯅꯨꯡꯁꯤꯔꯣꯏꯗꯒꯦ ꯏꯃꯤꯠꯇ ꯏꯆꯥ ꯅꯨꯄꯤ ꯎꯖꯗ꯭ꯔꯕꯅꯤ ꯑꯗꯨꯅ ꯅꯪꯁꯦ ꯏꯆꯥ ꯅꯨꯄꯤꯅꯤ ꯈꯜꯂꯤꯕꯅꯤꯅꯦ ꯑꯩꯁꯨ ꯅꯨꯡꯉꯥꯏꯕ ꯅꯠꯇꯦꯅꯦ ꯏꯆꯥꯗ ꯉꯥꯡꯂꯤꯕꯗꯣ ꯑꯗꯨꯕꯨ ꯏꯆꯥꯅ ꯑꯋꯥꯕ ꯋꯥꯈꯜꯗꯨꯗꯒꯤ ꯂꯥꯞꯅ ꯂꯩꯅꯕ ꯍꯣꯠꯅꯈꯤꯕꯅꯤ ꯑꯗꯨꯕꯨ ꯑꯔꯦꯝꯕ ꯇꯥꯔꯦ ꯅꯦꯅꯦ ꯅꯨꯡꯉꯥꯏꯔꯤꯕ꯭ꯔꯥꯁꯦ ꯅꯪꯒꯤꯗꯃꯛ ꯑꯁꯨꯛ ꯋꯥꯖꯔꯤꯕ ꯑꯩꯈꯣꯏ ꯃꯌꯥꯝꯒꯤ ꯈꯟꯗ꯭ꯔꯗꯨꯅ ꯃꯤꯒꯤ ꯑꯣꯏꯈ꯭ꯔꯕ ꯃꯥꯒꯤ ꯋꯥꯈꯜ ꯈꯟꯗꯨꯅ ꯂꯩꯔꯤꯕ ꯀꯩꯒꯤꯅꯣ
Tombina, nabung anisinasu, nanggidamak asuk wazaribani. Nang tabu nungaini hairadi, nang na tau haiba khuding tauduna, nang na yengningi haiba, maana borgi pizol setpato, yenghalibani. Iwo sau sanglagtuna, haima, noigi haunabi, angangsida amung angwidana lairabra. Ibem halna, ngang banat tita tasaw. Ibem hal, nang si yoruk ledana. Hoy tasaw, isa na itabada ahing tumbayadi. Jeblina, kasi tawrida, maana wakal hena kanjanba, chang sinungay na chadabaga, ngarang do, karakapkre, ada gyan mangkibani. Hausi pura suyar nida. Oh, Bem, yengo to, nang na itabada chelak liba mayam se, nangi da mawana liba mayam se, nangi ang tau ko. Ngasi di Richard, wa amatang ang lakidre, munna, napis da yeng dina layri. Ngarang dagi hing tumdabaga, chen song tawbaga masado warabani. Adabo pothaduna laythoke khande. Thadawduna chatpa ngamde, magi damak mayam ama layrabasu, ma laytrabadi, maana mamina udrabadi, soigadaboita hekta ningje. Adunabu pothaduna nungaina layba yarabaduda, pothadana sangduna layribani. Ibo chawna, Ibema, nang su laythoklo. Nasa matomta thadokano. Nang layba siso, nasa se, wakal chawthokadoini. Wakal mana waraba matamda, imana inakta layba se, wakal yam chawthokpani. Hoy tasaw. Ibo chaw, masana pa anida wansenduna. Noyani so yumda hanaba tawro. Nasan gay koy so halani. Rizarna, iharinda ba, pulap halminarse. Hayma, potharo ni nangbo. Namana, masana pa naitom yawzabasi. Ekoy da chekraga, yang wahali haidana, complain tawro patari. Magi phagi tata mayam da noi, Rizar ikay na noktuna. As, babasidi. Ekoy mahoy kaisum haidabani. Migi mating pangbadi makoy ang pami. Naduga, ngarang-ngarang amungang duna. Mamaw no pigi wababu, kaisum hayoy. Magi wado atay nilawsan bangam haudrabaso, manak liba Javelin na di tahawri, Javelin do noglali. Naw na Richard ki pambom da kondo na, yar, yam da ibani halasi, may so ok na basilurasi. Handak di maray marataw rodre, tabli thok pa hokre, Javelin na. Adadi, baba, ima, nene, bam, halamagi ko. Masu mamay lay doon ang tholakli, thongjin kam thokpaga Richard, mamay lay doon ang yenglakli. Tanzada da nungsiso hek yenglakpa matang oikre. Ani da mitani. Richard, nungsiba minok ama noklaga, misi kachili. Nungsi khangladuna mamay lay thokre. Richard su noktuna thokre. Som da nungsido wakanda khalakle. Karino ne. Phattabra haisu maphay. Pharabra haisu hek maphatte. As, khangzalak zadreda. Taibang mi oibagi wakal khangmangamba haibase. Araibo oiramdri. Ay isana kari khali haiba phau khangra kansida. Asumna nungsisu yumda putharakli. Mafam chana hekli haubaga Richard mayumda halakli. Isa halakli dana. Oh, halima. Ado chisa hoy kanam naitro. Imung tudang di yaw kodana imagi bungo nangbo. Richard noksina dana. Ima, sel kita piuba. Kaigi sel. Os, ima. Aisi khutta paisa ga amta paiba yadrabo. Yabudi yaye. Ada phattaba thabak tawkhidra haidana pakhatana imana hangbani. Kaisum tawroiba ima. Ibunga, mina ne nupa amakhak yawbase ngausinnagali hainai. Ado aikhoidadi tholushiko. As ima, ai fana ngaurasu nisagadine pusi ijajariko. Ijat haramoiba thabangni. Ho adobo oinadi phaiye. Ado paisa do patpat lawthoroba. Hoi he nangni. Ado nupi masadubo khara phahorabo. Khangdedaima. Magi wakhangi makha pole. Karigumba mana wakhal nungaitradi adum hawrakani. Aduga karigumba aikhoi mayamgi khalaga awaba wakhandudagi lapna legi hairabadi. Magi anaba kaisu laira. Karamnabudi hekta kawba ngamni. Ado aina suwana hotnarise karisu kana hande habanida. Aina su magi warisi kaisu khandaba type ta tawe habanida. Magi nupado amu halakini haibsu leite.
Sida mana waraga sum leiraga ma masa wajagedane ba. Haima karino nangna mu sawgalaklisina. Nate kai chanarige. Aduda khangde. Ai pesa du piro aisini ko wa loi sida. Imana aduda kothopagi mathau tade. Ho khangjare. Isa na pana khanbu wa khanbu mama aina karigi khangloi. Nangi thamoida kanagi mami tari haibasune khangbang ambajani. Yaye imagidi isa na paami haibado adum yare. Maduda yelakadaba mamado aidi nate. Taubadabu akibi nupidadi ohenbidabi. Nakoy masidiba birani. Nungdangdoni ngan bana yumda halakpada imungdo kanasu leitabagum isik sikna leirami. Kisanda changbadaso kanasu leiramdre. Nganba ngaktingakpani. Adabu kariso hairamda kada kakhalakle. Thoido phaklanglomda mamai leithokduna tumduna leirami. Phibamduda mihuldo amukangrakledo. Khonjau thadare. Thoi. Amuki khukaududa khangprei khangna fu hawalakle. Nganba sangdokduna. Kayrang toisha. Ha. Nangsi maharani ro. Ningthaugi nupidu phau nangumna nungairamoi. Thabak tawgadaba matamsida karino nangna tumduna leishe. Ha. Nang nungaiba yam pamro. Nangi adugumba lamchatu imung se tawbadi yar. Aishe. Nupida chagat onsinduna ngangwa nupata hangano. Ai nangwanda wa ngangba tasingna tale. Tale haiduna nangi asigumba lamchatsida ai kamai tumi leyu haino. Ha. Thoi ki basu kaubanina machin khumlakte adabu asitabagi haunabi hawatpra haidi hawate. Mataududa nganbe hena sauningkhraduna. Thoi. Isa nungaitabagi tumbane. Wahaiduda nganba munang hak yengi. Aduga makuto ta paiduna washroomda pusilakle. Aduga bed tapta namsilakle. Ising su tharakle. Mataududa nanthokna bohani thoido. Adabu kadaidagi ngamani haike. Masa aduk phaba nupadudagi nabi masa mana nanthokpadi. Thoi upai leita kapna hairikle. Ai asengbagi isa ngamdabane. Dada thadokbiyo. Ayu thadokbiyo. Dada haibaduda nganba sauna khupangna thajali. Dada aidi kaino. Ha. Aigi bimna aingonda kauba mingdo nang hekta kauba yabra. Ha. Nang kari oirige. Aigi bimna. Tafong khangda amsu thajali. Thoi khombasu kire aduna kapana tana kari deu pai tawruni. Matung aingoda dada kauba yara. Dada dudi mana kha kauba daba khangbra. Thokre nganbado thoi saunina kapna mamitu khana yengduna kapnganghangli. Aini kitarake habata. Nang yeng ko na. Nganba sauna kada changlaktuna mafi hongdoi. Aduga sofa kada laktuna famduna lei. Ngahak pothagi tawsabado mama bu amung ningsinglaktuna mama ki kada changlakle. Mama do susut kaptuna leirami. Mataududa nganba bakhana. Ima kitarake. Thaba kaplambado masagi khonjal tabada khanglep lepkhiduna machada yenglakle. Thabagi mamaido pomduna leirami. Mitpandaso pini ichocholi. Mamitusu ingangangli. Hek yengbada nganba khangnung nungsirakle mama oibido. Magi apamba khangdabasu oisano. Maga saunakhibasu oisano. Kaungang tarudrabasu oisano. Mama oibina asum leirambada nungaigadaba macha sangsar-sida leiba haunade. Haine. Mama oibina macha nungsidaba sangsar-sida leiba haunade. Mazada waroba ngamba haunade. Adu pumnamak masa oibasingdasu phauribani. Ima. Thoina kai haibagino. Ima na sumna tawribase. Haibiyo ima. Nachada mayik sing haibiyo. Masana parekliba makhotuda thaba nokmi nanduna. Ima kaisu tawdine. Ima kaisu tawde. Nachada walol pigano. Nacha khangse. Aigi nupi oina lakliba mase. Karamba makhalgi nupino haibado. Aima. Ima kaisu tawde haibanini nangbo. Phare. Imana nachada hainingdrabdi. Aduba ima ni imungsigidamak khalaga imungsida kangkhong chaidanaba khalaga lotliba wada aina karigumba khanglakpa thoklaba imagi mitagi mapi tahaliba mahakpudi aina ngapiroi thaba pakhatna imagi thoiba adamna haigano phatte se imagi su tawdi haibani minangbo se
ꯑꯗꯨꯒꯤ ꯁꯔꯨꯛ ꯀꯔꯤꯅꯣꯃ ꯆꯥꯁꯤꯜꯂꯨꯆꯣ ꯊꯕꯛ ꯍꯜꯂꯛꯄꯒꯤ ꯋꯥꯔꯝꯂꯒꯅꯤ ꯃꯃꯥꯅ ꯁꯤꯈꯥꯡ ꯈꯥꯡꯗꯨꯅ ꯍꯥꯏꯗꯣꯛꯂꯔꯣꯏ ꯈꯟꯈ꯭ꯔꯕꯗ ꯀꯔꯝꯕ ꯊꯧꯅꯥꯅ ꯍꯪꯂꯨꯒꯅꯤ ꯔꯤꯆꯥꯔꯗꯇꯣ ꯄꯣꯊꯥꯕ ꯌꯥꯗ꯭ꯔꯗꯨꯅ ꯐꯣꯟ ꯇꯧꯔꯛꯇꯨꯅ ꯍꯥꯏꯔꯔꯤ ꯚꯥꯏ ꯃꯥ ꯑꯝꯇ ꯄꯥꯏꯍꯟꯕꯤꯔꯣꯕ ꯑꯣ ꯑꯩ ꯅꯤꯡꯁꯤꯡꯕꯒꯤ ꯇꯧꯔꯛꯄ ꯅꯠꯇꯦꯅꯦ ꯍꯥꯏꯁꯤꯅꯗꯦ ꯕꯦꯝꯒ ꯋꯥꯔꯤ ꯁꯥꯒꯦ ꯇꯧꯔꯛꯄꯅꯤꯅꯦ ꯑꯗꯨꯏ ꯅꯠꯇꯦꯕ ꯑꯉꯥꯡꯗꯣ ꯃꯊꯟꯇ ꯂꯩꯕꯗꯣ ꯋꯥꯈꯜ ꯃꯌꯥꯝ ꯑꯃ ꯈꯟꯖꯟꯅꯤꯅ ꯇꯧꯕꯅꯦꯕ ꯍꯣꯏ ꯏꯕꯨꯡꯉꯣ ꯅꯪꯉꯣꯟꯗ ꯄꯥꯈꯠꯄꯤꯌꯨ ꯍꯥꯏꯗꯦ ꯆꯆꯥꯒ ꯉꯁꯥꯏꯗꯒꯤ ꯂꯩꯔꯤꯕꯅꯤ ꯑꯁ ꯚꯥꯏ ꯑꯍꯠ ꯂꯩꯅ ꯂꯩꯅ ꯀꯃꯥꯏ ꯋꯥꯔꯤ ꯁꯥꯒꯦ ꯍꯥꯏꯅꯣ ꯑꯁ ꯚꯥꯏ ꯏꯀꯥꯏ ꯈꯪꯗꯕ ꯍꯨꯔꯥꯟꯕꯧ ꯑꯁ ꯚꯥꯏ 이가 ꯌꯥꯝ ꯈꯪꯗꯦꯅꯦ ꯅꯪꯗꯤ ꯑꯁ ꯚꯥꯏ ꯍꯣꯏ ꯀꯔꯤꯅꯣ ꯔꯤꯆꯥꯔꯗꯇꯨ ꯅꯣꯛꯂꯤ ꯑꯁꯨꯝꯅ ꯖꯦꯕ꯭ꯂꯤꯟ ꯍꯧꯒꯠꯇꯨꯅ ꯃꯆꯜꯒꯤ ꯀꯥꯗ ꯆꯪꯂꯤ ꯗꯥꯎꯅ ꯌꯥꯔꯤꯁꯨ ꯏꯕꯦꯝ ꯍꯟꯁꯨ ꯂꯩꯔꯝꯗꯦ ꯅꯨꯡꯁꯤ ꯂꯥꯏꯔꯤꯛ ꯑꯃ ꯄꯥꯗꯨꯅ ꯂꯩꯔꯝꯃꯤ ꯅꯨꯡꯁꯤ ꯁꯦ ꯐꯣꯟꯁꯦ ꯄꯥꯏꯌꯨ ꯅꯨꯡꯁꯤ ꯉꯉꯛꯅ ꯀꯅꯥꯅꯣ ꯇꯥꯃꯣ ꯄꯥꯏꯌꯨꯁꯦ ꯁꯠ ꯄꯤꯁꯜꯂꯤ ꯅꯨꯡꯁꯤ ꯇꯟꯅ ꯇꯟꯅ ꯄꯥꯏ ꯖꯦꯕ꯭ꯂꯤꯟꯅ ꯋꯥꯔꯤ ꯉꯥꯏꯍꯥꯛ ꯁꯥꯔꯣ ꯂꯣꯏꯔꯒ ꯀꯧꯔꯛꯎꯀꯣ ꯑꯍꯣꯏ ꯇꯥꯃꯣ ꯀꯨꯏꯔꯣꯏꯗ ꯉꯥꯏꯍꯥꯛ ꯂꯩꯕꯒ ꯂꯣꯏꯔꯅꯤꯌꯦ ꯖꯦꯕ꯭ꯂꯤꯟ ꯅꯣꯛꯂꯝꯗꯅ ꯊꯣꯛꯈ꯭ꯔꯦ ꯅꯨꯡꯁꯤ ꯐꯣꯟꯗꯣ ꯃꯅꯥꯗ ꯍꯥꯞꯆꯤꯜꯂꯤ ꯑꯗꯨꯒ ꯋꯥꯗꯤ ꯉꯥꯡꯗ ꯉꯥꯏꯍꯥꯛ ꯂꯩ ꯑꯁꯣꯝꯗꯒꯤ ꯅꯨꯄꯥꯁꯤꯁꯨ ꯉꯥꯡꯂꯛꯇꯦ ꯑꯗꯨꯝꯅ ꯉꯥꯏꯍꯥꯛ ꯂꯩꯔꯕ ꯃꯇꯨꯡ ꯅꯨꯡꯁꯤꯕ ꯈꯣꯟꯊꯣꯛꯇꯨꯅ ꯂꯨꯝ ꯂꯨꯝ ꯂꯥꯎꯅ ꯕꯦꯝ ꯅꯨꯡꯁꯤ ꯈꯨꯝꯂꯨꯗ꯭ꯔꯦ ꯇꯨꯃꯤꯟ ꯂꯩ ꯑꯩꯅ ꯀꯧꯔꯤꯁꯤꯕꯨ ꯃꯅꯥ ꯄꯪꯕ ꯃꯤ ꯑꯃꯗ ꯑꯣꯏꯔꯖꯥꯠꯂꯣ ꯅꯠꯇ꯭ꯔꯒ ꯃꯔꯣꯜ ꯊꯣꯛꯇꯕꯒꯤ ꯈꯨꯝꯕ ꯉꯝꯗꯕ ꯑꯣꯏꯖꯥꯠꯂꯥ ꯕꯦꯝ ꯍꯣ ꯕꯦꯝ ꯍꯩꯃꯥ ꯇꯥꯕ꯭ꯔꯣ ꯍꯥꯏꯃꯤ ꯅꯪꯕꯣ ꯂꯩꯁꯥꯕꯤ ꯅꯥꯄꯪꯕꯤ ꯅꯨꯡꯁꯤ ꯅꯣꯛꯇꯨꯅ ꯀꯩ ꯍꯥꯏꯒꯦ ꯑꯌꯥ ꯂꯩꯁꯥꯕꯤ ꯅꯥꯄꯪꯕꯤ ꯀꯧꯔꯀꯥꯟꯗꯒ ꯈꯨꯝꯃꯤꯅꯦ ꯃꯁꯦ ꯑꯣ ꯂꯩꯁꯥꯕꯤ ꯅꯥꯄꯪꯕꯤ ꯗꯥꯔꯤꯆꯥ ꯌꯥꯔꯤꯕ ꯅꯣꯛꯅꯤꯡꯍꯜꯂꯛꯑꯦ ꯑꯩ ꯑꯃꯨꯛ ꯅꯣꯛꯑꯣ ꯀꯩꯅꯣ ꯅꯣꯛꯄꯗ ꯀꯅꯥ ꯊꯤꯡꯒꯦ ꯅꯠꯇ꯭ꯔꯒ ꯅꯣꯛꯄꯁꯦ ꯁꯦꯜ ꯇꯤꯡꯕ꯭ꯔꯣ ꯅꯠꯇ꯭ꯔꯒ ꯀ꯭ꯔꯥꯏꯝꯂꯣ ꯃꯥꯅꯤ ꯀ꯭ꯔꯥꯏꯝꯅꯤ ꯑꯗꯨꯕꯨ ꯀ꯭ꯔꯥꯏꯝ ꯑꯣꯏꯔꯁꯨ ꯑꯗꯨꯕꯨ ꯊꯤꯡꯈ꯭ꯔꯦ ꯗꯥꯔꯤꯆꯥ ꯑꯩꯕꯨ ꯁꯦꯟꯅꯕꯤꯌꯨ ꯑꯩꯕꯨ ꯀꯟꯕꯤꯌꯨ ꯑꯩ ꯍꯤꯡꯅꯤꯡꯂꯤꯌꯦ ꯑꯩ 이마ꯒꯤ ꯈꯜꯂꯒ ꯍꯤꯡꯖꯈꯤꯒꯦ ꯑꯋꯥꯕ ꯋꯥꯈꯜ ꯑꯁꯤꯗꯒꯤ ꯑꯩꯕꯨ ꯆꯤꯡꯊꯣꯛꯄꯤꯌꯨ ꯑꯩ ꯁꯨꯃꯥꯏꯅ ꯍꯤꯡꯕꯁꯤ ꯋꯥꯏ ꯑꯩꯕꯨ ꯅꯈꯣꯏ ꯃꯌꯥꯝꯒꯨꯝ ꯍꯤꯡꯍꯟꯕꯤꯌꯨ ꯑꯩ ꯅꯪꯅ ꯍꯥꯏꯕꯁꯨ ꯂꯣꯏꯅ ꯏꯟꯒꯦ ꯑꯗꯨꯕꯨ ꯑꯩꯕꯨ ꯑꯝꯇꯗꯤ ꯀꯟꯕꯤꯌꯨ ꯑꯩꯕꯨ ꯀꯟꯕꯤꯌꯨ